ꯗꯤꯜꯂꯤꯒꯤ ꯃꯦꯍꯔꯣꯂꯤꯗ ꯂꯩꯕ ꯇꯣꯞ ꯍꯟꯇꯦꯗ ꯃꯐꯝꯁꯤꯡꯒꯤ ꯃꯅꯨꯡꯗ ꯑꯃ ꯑꯣꯏꯕ ꯁꯟꯖꯌ ꯕꯟꯒꯤ ꯃꯇꯥꯡꯗ꯫ ꯁꯟꯖꯌ ꯕꯟ ꯁꯥꯎꯊ ꯗꯤꯜꯂꯤꯒꯤ ꯃꯦꯍꯔꯣꯂꯤ ꯀꯧꯕ ꯃꯐꯝꯗ ꯂꯩꯕ ꯗꯤꯜꯂꯤ ꯒꯣꯚꯔꯟꯃꯦꯟꯠꯅ ꯔꯤꯖꯥꯔꯚꯇ ꯐꯖꯅ ꯁꯦꯝꯂꯗꯨꯅ ꯊꯝꯕ ꯖꯪꯒꯜ ꯑꯃꯅꯤ, ꯅꯥꯔꯛꯅꯤ꯫ ꯃꯁꯤꯒꯤ ꯃꯇꯥꯡꯗ ꯈꯔ ꯍꯥꯏꯕꯤꯌꯨ ꯍꯥꯏꯅ ꯏꯅꯥꯎ ꯑꯃꯅ ꯌꯥꯝ ꯀꯟꯅ ꯍꯥꯏꯔꯛꯈ꯭ꯔꯦ꯫ ꯑꯗꯨꯅ ꯖꯁ ꯏꯟꯐꯣꯔꯃꯦꯁꯟ ꯑꯣꯏꯅ ꯊꯝꯖꯔꯦ꯫ ꯁꯟꯖꯌ ꯕꯟ ꯑꯁꯦ ꯅꯨꯃꯤꯗꯥꯡꯒꯤ ꯇꯥꯟꯖꯥꯗꯗꯤ ꯀ꯭ꯔꯤꯄꯤꯅꯤ, ꯌꯥꯝꯅꯃꯛ ꯀ꯭ꯔꯤꯄꯤꯅꯤ, ꯌꯥꯝꯅ ꯃꯝꯁꯨ ꯃꯝꯃꯤ ꯑꯃꯁꯨꯡ ꯀꯤꯅꯤꯡꯉꯥꯏ ꯑꯣꯏ꯫ ꯃꯁꯤꯗ ꯅꯨꯃꯤꯗꯥꯡ ꯋꯥꯏꯔꯝꯗ ꯆꯪꯕ ꯊꯤꯡꯉꯤ, ꯕꯠ ꯀꯅꯥꯒꯨꯝꯕ ꯑꯃꯅ ꯑꯅꯝ ꯀꯟꯅ ꯆꯠꯀꯦ ꯍꯥꯏꯔꯒꯅ ꯃꯗꯨ ꯃꯁꯥꯒꯤ ꯔꯤꯁꯛꯅꯤ꯫ ꯆꯠꯂꯨꯕ, ꯀꯣꯏꯔꯨꯕ ꯌꯥꯒꯅꯤ꯫ ꯗꯤꯜꯂꯤꯒꯤ ꯃꯦꯍꯔꯣꯂꯤ ꯀꯧꯕ ꯃꯐꯝꯗ ꯂꯩꯕꯅꯤ꯫ ꯃꯦꯍꯔꯣꯂꯤ ꯍꯥꯏꯔꯤꯁꯦ ꯑꯐꯥꯎꯕ ꯃꯤꯅꯥꯔ, ꯀꯨꯇꯨꯕ ꯃꯤꯅꯥꯔꯒꯤ ꯂꯩꯐꯝ ꯑꯗꯣꯝꯗꯅꯤ꯫ ꯁꯟꯖꯌ ꯕꯟꯗ ꯑꯀꯤꯕ ꯄꯦꯔꯥꯅꯣꯔꯃꯦꯜ ꯄꯣꯠ ꯈꯔ ꯂꯩ ꯍꯥꯏꯕꯁꯦ ꯇꯦꯁ ꯇꯧꯕꯒꯤꯗꯃꯛ ꯃꯤ ꯀꯌꯥ ꯆꯪꯗꯨꯅ ꯌꯦꯡꯅꯈ꯭ꯔꯦ꯫ ꯀꯅꯥꯒꯨꯝꯕꯅ ꯁꯪꯁꯪꯅ ꯎꯔꯛꯄ ꯈꯪꯂꯛꯄ ꯌꯥꯎꯈ꯭ꯔꯦ ꯑꯃꯁꯨꯡ ꯑꯀꯤꯕ ꯄꯣꯛꯅꯔꯛꯈ꯭ꯔꯦ꯫ ꯑꯗꯨꯒ ꯀꯅꯥꯒꯨꯝꯕꯅ ꯃꯁꯤꯒꯤ ꯇꯦꯁ ꯆꯪꯂꯨꯕ ꯃꯇꯝꯗ ꯃꯥꯒꯤ ꯂꯥꯏꯕꯛ ꯐꯕꯅ ꯍꯥꯏꯒꯗ꯭ꯔꯥ ꯀꯩꯅꯣ, ꯀꯩꯁꯨ ꯎꯔꯛꯇꯕ, ꯊꯦꯡꯅꯔꯛꯇꯕꯁꯨ ꯌꯥꯎꯗꯕ ꯅꯠꯇꯦ꯫ ꯁꯟꯖꯌ ꯕꯟ ꯀꯤꯂꯣꯃꯤꯇꯔ 10ꯃꯨꯛ ꯄꯥꯛꯄ ꯖꯪꯒꯜꯅꯤ꯫ ꯃꯅꯨꯡꯗ ꯍꯥꯟꯅꯒꯤ ꯃꯇꯝꯒꯤ ꯂꯝꯕꯣꯏꯕꯁꯤꯡ ꯂꯩꯔꯝꯕꯒꯤ ꯃꯖꯥꯔꯁꯤꯡ, ꯀꯕꯔꯁꯤꯡ, ꯍꯥꯟꯅꯒꯤ ꯔꯥꯏ ꯄꯤꯊꯣꯔꯥ ꯀꯧꯕ ꯑꯃꯅ, ꯅꯤꯡꯊꯧ ꯀꯥꯡꯂꯨꯞ ꯑꯃꯅ ꯁꯥꯔꯝꯕ ꯀꯥꯏ ꯇꯣꯏꯔꯕ ꯀꯤꯂꯥꯁꯨ ꯂꯩ, ꯐꯣꯔꯠꯁꯨ ꯂꯩ꯫ ꯌꯨꯝ ꯑꯀꯥꯏ ꯑꯇꯣꯏ ꯑꯣꯏꯔꯕ ꯂꯩ꯫ ꯌꯥꯝꯅ ꯂꯨꯕ ꯒꯨꯍꯥꯁꯨ ꯂꯩ ꯑꯃꯁꯨꯡ ꯄꯨꯈ꯭ꯔꯤꯒꯨꯝꯕ ꯇꯨꯔꯦꯜ ꯃꯆꯥ ꯑꯃꯁꯨ ꯃꯁꯤꯗ ꯆꯦꯜꯂꯤ꯫ ꯑꯁꯨꯝꯅ ꯍꯥꯏꯅꯩ, ꯖꯪꯒꯜ ꯑꯁꯤꯒꯤ ꯃꯅꯨꯡꯗ ꯋꯥꯏꯠ ꯀꯂꯔ ꯁꯦꯠꯄꯤ, ꯁꯥꯔꯤ ꯁꯦꯠꯄꯤ ꯅꯨꯄꯤ ꯑꯃꯒꯤ ꯁꯛꯇꯝ ꯍꯦꯛ ꯍꯦꯛ ꯊꯣꯛꯏ꯫ ꯃꯁꯤꯇ ꯅꯠꯇꯅ ꯀꯅꯥꯒꯨꯝꯕ ꯃꯤꯑꯣꯏ ꯑꯅꯤ ꯃꯥꯡꯗ ꯆꯠꯃꯤꯟꯅꯕꯒꯨꯝꯕ ꯎꯕꯒꯁꯨ ꯊꯦꯡꯅꯩ, ꯑꯗꯨꯕꯨ ꯆꯪꯁꯤꯜꯂꯨꯔꯒ ꯃꯥꯡꯈꯤ꯫ ꯃꯁꯤꯁꯨ ꯑꯀꯤꯕ ꯅꯠꯇꯦ, ꯀꯔꯝꯅ ꯍꯥꯏꯒꯅꯤ? ꯃꯥꯡꯗ ꯆꯠꯂꯝꯕ ꯄꯣꯠ ꯑꯃ ꯍꯦꯛꯇ ꯎꯔꯒ ꯍꯦꯛꯇ ꯃꯥꯡꯈꯤꯕ ꯀ ꯍꯥꯏꯕꯁꯦ꯫ ꯁꯟꯖꯌ ꯕꯟ ꯏꯟꯗꯤꯌꯥꯒꯤ ꯍꯣꯟꯇꯦꯗ ꯃꯐꯝꯁꯤꯡꯒꯤ ꯃꯅꯨꯡꯗ ꯆꯜꯂꯤ꯫ ꯑꯍꯤꯡꯗ ꯃꯁꯤꯒꯤ ꯑꯦꯔꯤꯌꯥꯒꯤ ꯃꯅꯨꯡꯗ ꯀꯅꯥꯒꯨꯝꯕ ꯑꯃ ꯃꯊꯟꯇꯅ ꯆꯠꯄꯗꯤ ꯁ꯭ꯇ꯭ꯔꯤꯛꯂꯤ ꯊꯤꯡꯉꯤ꯫ ꯑꯁꯨꯝꯅꯁꯨ ꯋꯥꯔꯤ ꯂꯤꯅꯩ, ꯃꯐꯝꯁꯤꯗ ꯍꯥꯟꯅꯒꯤ ꯃꯇꯝꯗ ꯂꯩꯔꯝꯕ ꯂꯝꯕꯣꯏꯕꯁꯤꯡꯅ ꯇꯄꯁ꯭ꯌꯥ ꯇꯧꯗꯨꯅ ꯂꯩꯔꯤꯉꯩ ꯁꯥ ꯀꯩ ꯃꯈꯣꯏꯒꯤ ꯑꯀꯣꯏꯕꯗ ꯐꯝꯗꯨꯅ ꯂꯩꯔꯝꯃꯤ꯫ ꯃꯐꯝ ꯑꯁꯦ ꯂꯥꯏꯅꯤꯡ ꯂꯥꯏꯁꯣꯟ ꯌꯥꯝꯅ ꯇꯧꯈꯤꯕ ꯃꯐꯝ ꯑꯃꯁꯨꯅꯤ꯫ ꯂꯝꯕꯣꯏꯕꯁꯤꯡ ꯑꯗꯨꯒꯤ ꯃꯔꯛꯇꯒꯤ ꯀꯅꯥꯒꯨꯝꯕꯅ ꯃꯟꯇ꯭ꯔ ꯇꯟꯇ꯭ꯔꯅ ꯂꯥꯏ ꯅꯨꯄꯤ ꯐꯥꯔꯒ ꯌꯨꯝꯕꯥꯟ ꯄꯨꯟꯁꯤꯗ ꯂꯦꯡꯃꯤꯟꯅꯈꯤꯕꯁꯨ ꯌꯥꯎꯈꯤ꯫ ꯃꯤꯒꯤ ꯄꯨꯟꯁꯤ ꯁꯥꯡꯗꯕꯅꯤꯅ ꯁꯤꯈ꯭ꯔꯦ, ꯂꯥꯏ ꯅꯨꯄꯤꯗꯨꯗꯤ ꯃꯈꯣꯏꯗꯤ ꯍꯦꯛꯇ ꯁꯤꯗꯕꯅꯤꯅ ꯍꯧꯖꯤꯛꯁꯨ ꯍꯤꯡꯗꯨꯅ ꯂꯩꯔꯤ꯫ ꯃꯈꯣꯏ ꯑꯁꯤꯗꯒꯤ ꯑꯣꯏꯅꯤ ꯍꯥꯏ ꯃꯐꯝ ꯑꯁꯤꯗ ꯃꯇꯝ ꯃꯇꯝꯗ ꯁꯥꯏꯑꯣꯟꯗꯨꯅ ꯃꯤꯕꯨ ꯀꯤꯍꯜꯂꯤ ꯍꯥꯏꯔꯤꯕꯁꯦ꯫ ꯍꯥꯟꯅꯒꯤ ꯃꯇꯝꯗ ꯍꯥꯏꯔꯤꯕ ꯁꯟꯖꯩ ꯕꯟ ꯑꯁꯤꯒꯤ ꯃꯅꯨꯡꯗ ꯂꯩꯁꯥ ꯄꯥꯈꯪ ꯔꯣꯃꯥꯟꯁ ꯇꯧꯔꯤꯉꯩꯗ ꯂꯥꯏꯅ ꯐꯪꯗꯨꯅ ꯑꯋꯥꯕ ꯇꯥꯕ ꯀꯌꯥꯁꯨ ꯌꯥꯎꯈ꯭ꯔꯦ ꯍꯥꯏꯕꯒꯤ ꯋꯥꯔꯤꯁꯨ ꯂꯤꯅꯩ꯫ ꯖꯪꯒꯜ ꯑꯁꯤꯒꯤ ꯃꯅꯨꯡꯗ ꯑꯉꯥꯡ ꯀꯞꯄꯒꯤ ꯈꯣꯟꯖꯦꯜꯁꯨ ꯇꯥꯏ, ꯅꯣꯛꯄ ꯈꯦꯕ, ꯏꯁꯩ ꯁꯛꯄꯒꯤ ꯈꯣꯟꯖꯦꯜꯁꯨ ꯃꯔꯛ ꯃꯔꯛꯇ ꯇꯥꯕ ꯐꯪꯏ ꯍꯥꯏꯅꯩ꯫ ꯁꯟꯖꯩ ꯕꯟ ꯗꯤꯜꯂꯤꯒꯤ ꯇꯣꯞ ꯍꯟꯇꯦꯗ ꯃꯐꯝ ꯃꯉꯥꯒꯤ ꯃꯅꯨꯡꯗ ꯆꯜꯂꯤ꯫ ꯀꯤꯂꯣꯃꯤꯇꯔ 10 ꯄꯥꯛꯀꯤ ꯑꯦꯔꯤꯌꯥ ꯑꯃꯁꯨꯡ ꯀꯨꯇꯨꯕ ꯃꯤꯅꯥꯔꯗꯒꯤꯗꯤ ꯐꯖꯅ ꯎꯏ꯫ ꯀꯨꯇꯨꯕ ꯃꯤꯅꯥꯔꯗ ꯀꯥꯈ꯭ꯔꯕꯗꯤ ꯃꯗꯨꯗꯒꯤ ꯃꯁꯤꯒꯤ ꯁꯛꯇꯝ ꯑꯁꯤ ꯐꯖꯅ ꯎꯕ ꯐꯪꯏ꯫ ꯃꯤ ꯂꯩꯕ ꯃꯐꯝ ꯅꯠꯇꯦ꯫ ꯃꯁꯤꯒꯤ ꯃꯅꯨꯡꯗ ꯂꯩꯕ ꯇꯦꯛ ꯀꯥꯏꯊꯔꯕ ꯐꯣꯔꯠ ꯅꯠꯇ꯭ꯔꯒ ꯀꯤꯂꯥ ꯑꯁꯤꯒꯤ ꯃꯅꯨꯡꯗ ꯅꯤꯡꯉꯝꯗꯅ ꯅꯨꯄꯤ ꯑꯃ ꯃꯇꯝ ꯑꯃꯗ ꯁꯤꯈꯤ ꯍꯥꯏꯔꯤ꯫ ꯃꯥꯕꯨ ꯍꯥꯠꯈꯤꯕ ꯑꯣꯏꯒꯅꯤ꯫ ꯃꯇꯝ ꯑꯗꯨꯗꯒꯤ ꯍꯧꯅ ꯉꯁꯤꯁꯨ ꯅꯨꯄꯤ ꯑꯗꯨꯒꯤ ꯁꯛꯇꯝ ꯂꯧꯗꯨꯅ ꯚꯨꯠꯅ ꯃꯁꯤꯒꯤ ꯅꯥꯛꯇ ꯆꯪꯂꯛꯄ ꯃꯤꯁꯤꯡꯕꯨ ꯀꯤꯍꯟꯗꯨꯅ ꯂꯥꯛꯂꯤ ꯍꯥꯏꯅꯔꯤ꯫ ꯀꯞꯄꯒꯤ ꯈꯣꯟꯖꯦꯜꯁꯨ ꯇꯥꯍꯜꯂꯤ꯫ ꯑꯗꯨꯕꯨ ꯑꯉꯛꯄꯗꯤ ꯐꯠꯇꯦ ꯍꯥꯏꯕ ꯃꯐꯝꯁꯤꯗ ꯑꯁꯨꯝ ꯃꯤ ꯆꯠꯅꯩ꯫ ꯃꯤ ꯊꯣꯏꯅ ꯂꯩꯇꯕ ꯃꯐꯝꯗ, ꯑꯁꯨꯛꯄ ꯂꯝꯗꯝꯗ ꯂꯥꯏ ꯇꯤꯟ ꯂꯩꯒꯜꯂꯤ꯫ ꯃꯁꯤ ꯃꯍꯧꯁꯥꯅ ꯂꯩꯒꯜꯂꯤ꯫ ꯁꯟꯖꯩ ꯕꯟ ꯑꯁꯨꯝꯁꯨ ꯃꯤ ꯂꯩꯇ꯭ꯔꯕ ꯃꯐꯝꯅꯤ꯫ ꯃꯇꯝ ꯁꯥꯡꯂꯦ ꯃꯐꯝꯁꯦ ꯍꯣꯟꯇꯦꯗ ꯑꯣꯏꯔꯛꯄ꯫ ꯃꯇꯝ ꯑꯃꯗꯒꯤ ꯍꯧꯅ ꯃꯥꯏꯕ ꯃꯥꯏꯕꯤꯁꯤꯡꯅ ꯐꯠꯇꯕ ꯂꯥꯏ ꯊꯩꯗꯣꯛꯇꯨꯅ ꯃꯐꯝ ꯑꯁꯤꯗ ꯊꯝꯈꯤꯕꯁꯨ ꯌꯥꯎꯔꯝꯒꯅꯤ꯫ ꯑꯗꯨꯅ ꯃꯐꯝ ꯑꯁꯤ ꯍꯦꯟꯅ ꯍꯟꯇꯦꯗ ꯑꯣꯏꯕ ꯑꯣꯏꯒꯅꯤ꯫ ꯍꯟꯇꯦꯗ ꯃꯐꯝꯗ ꯆꯠꯄꯁꯤ ꯐꯠꯇꯦ꯫ ꯀꯔꯤꯒꯨꯝꯕ ꯃꯐꯝ ꯑꯁꯦ ꯇꯁꯦꯡꯅ ꯍꯣꯟꯇꯦꯗꯅꯤ ꯑꯃꯁꯨꯡ ꯃꯤꯕꯨ ꯀꯤꯍꯜꯂꯤ, ꯃꯤꯕꯨ ꯍꯥꯠꯅꯕ ꯁꯤꯜꯂꯤ ꯀꯥꯏꯅ ꯚꯨꯠꯅ ꯇꯧꯕ ꯈꯪꯂꯕꯗꯤ ꯃꯗꯨꯗ ꯆꯠꯇꯕꯅ ꯍꯦꯟꯅ ꯐꯩ꯫ So, thanks for watching.